Hauzik aerobic sanaduna so tawriba miyoisingsina makhong makhut amuk tekpada makhoigi security amata leite adubu miyamna semkiba miyamgi lengak amadi lei. Whatever it takes to get there. No, I won't drop you like everybody else does. Are you? You know I'm gonna get. Idol. Ladies, DJs. Hata ni Papa kay sexy nga babae nga anyara ni Carla. Gimbaligyan ako han iya tahong
Dako daw matambok, baratong iliso. Nananugong ako na makita ng iba. Gimpalit ko dayon, ahantahon ni Carla. Pasuling sa balay, diretso ko ginluto. Gimbuka ambot nga, naging tuwag ko. Ako ang humangahang, nang napausang. Mapula-pulangan, mamumok ang tahong niya. Makaratampis, manatok, maharang-harang. Naiiba ng tahong, ako nagtitilawan. Tahong, makaro-karo, makaro-karo. Ang tahong ni Carla. Tahong, makaro-karo, makaro-karo. Ang tahong ni Carla. Bounce party. DJ Rocksteady. DJ John Monkey bounce, tayo. Monkey bound, down, down, back down, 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 back down, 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 back down, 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 back down, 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 back down. Magdamag at ang budos-budos. Kaupo ng Mega Professional Audio. Monkey bound, down, down, back down, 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 down, down. DJ John bounce. Let's do the Hokage moves. DJ Rocksteady. ꯑꯩꯅ ꯍꯧꯖꯤꯛ ꯍꯥꯏꯖꯒꯗꯧꯔꯤꯕ ꯋꯥꯐꯝ ꯑꯁꯤ ꯀꯅꯥꯃꯠꯇꯅ ꯇꯥꯅꯤꯡꯂꯣꯏ ꯍꯥꯏꯕ ꯈꯪꯖꯩ ꯑꯗꯨꯕꯨ ꯇꯉꯥꯏ ꯐꯗꯅ ꯋꯥꯐꯝ ꯑꯁꯤꯃꯗꯤ ꯍꯥꯏꯔꯝꯂꯒꯦ ꯇꯧꯒꯅꯨ ꯌꯦꯡꯒꯅꯨ ꯁꯥꯟꯅꯒꯅꯨ ꯇꯥꯒꯅꯨ ꯊꯛꯀꯅꯨ ꯐꯠꯇꯦ ꯍꯥꯏꯕ ꯑꯁꯤꯅ ꯈꯔ ꯈꯤꯠ ꯍꯦꯟꯅ ꯃꯤꯌꯥꯝꯅ ꯄꯥꯝꯅꯩ ꯑꯗꯨꯒ ꯉꯁꯤꯒꯤ ꯍꯣꯡꯂꯛꯂꯤꯕ ꯃꯣꯗꯔꯟ ꯁꯣꯁꯥꯏꯇꯤ ꯑꯁꯤꯗ ꯑꯩꯈꯣꯏ ꯃꯤꯑꯣꯏꯕꯗ ꯁꯣꯁꯤꯌꯦꯜꯂꯤ ꯏꯀꯣꯅꯣꯃꯤꯀꯦꯜꯂꯤ ꯑꯃꯗꯤ ꯄꯣꯂꯤꯇꯤꯀꯦꯜꯂꯤ ꯀꯥꯟꯅꯒꯗꯕꯁꯤꯡꯗꯤ ꯌꯦꯡꯅꯤꯡꯂꯣꯏ ꯇꯥꯅꯤꯡꯂꯣꯏ ꯈꯪꯅꯤꯡꯂꯣꯏ ꯃꯁꯤꯒꯤ ꯃꯍꯨꯠ ꯉꯥꯏꯍꯥꯛꯀꯤ ꯏꯊꯛ ꯏꯔꯥꯡ ꯃꯊꯣꯡ ꯆꯥꯗꯕ ꯒ꯭ꯂꯦꯃꯔ ꯑꯃꯗꯤ ꯄꯣꯔꯟꯗ ꯍꯦꯟꯅ ꯄꯥꯝꯅꯔꯛꯂꯤꯕꯁꯤ ꯑꯇꯩ ꯀꯔꯤꯁꯨ ꯑꯣꯏꯔꯝꯗ꯭ꯔꯦ ꯄꯨꯝꯅꯃꯛꯁꯤ ꯉꯁꯤꯒꯤ ꯈꯨꯟꯅꯥꯏꯂꯣꯟ ꯑꯁꯤꯕꯨ ꯌꯣꯝꯗꯨꯅ ꯊꯝꯂꯤꯕ ꯈꯨꯟꯅꯥꯏꯂꯣꯟ ꯁꯣꯁꯤꯌꯦꯜ ꯁꯤꯁꯇꯦꯝ ꯍꯥꯏꯕꯗꯤ ꯄꯣꯂꯤꯇꯤꯀꯦꯜ ꯁꯤꯁꯇꯦꯝ ꯑꯁꯤꯒꯤ ꯈꯨꯗꯣꯜꯅꯤ ꯍꯧꯖꯤꯛ ꯃꯁꯤꯡ ꯌꯥꯝꯕ ꯃꯤꯌꯥꯝꯅ ꯍꯤꯡꯅꯕꯒꯤ ꯂꯥꯟꯊꯦꯡꯅꯅꯕ ꯍꯣꯠꯅꯕꯗ ꯃꯄꯨꯡ ꯐꯥꯅ ꯄꯣꯊꯥꯕ ꯐꯪꯅꯗ꯭ꯔꯦ ꯃꯕꯨꯛ ꯃꯄꯥꯎ ꯐꯕ ꯇꯨꯡꯒꯤ ꯃꯤꯔꯣꯜꯒꯤꯗꯃꯛ ꯈꯟꯖꯕ ꯃꯤꯑꯣꯏꯁꯤꯡ ꯅꯨꯡꯉꯥꯏꯅ ꯍꯤꯡꯕ ꯀꯔꯤꯁꯨ ꯐꯪꯗꯦ ꯃꯤꯌꯥꯝꯅꯁꯨ ꯃꯁꯛ ꯈꯪꯕꯤꯗꯦ ꯍꯧꯖꯤꯛꯀꯤ ꯃꯇꯝꯗ ꯆꯤꯟ ꯊꯤꯕ ꯍꯨꯔꯥꯟꯕ ꯑꯃꯗꯤ ꯂꯨꯠꯄꯥꯠ ꯍꯩꯕ ꯃꯤꯑꯣꯏꯁꯤꯡꯅꯅꯤ ꯁꯣꯁꯥꯏꯇꯤ ꯑꯁꯤꯕꯨ ꯃꯃꯥꯏ ꯆꯨꯝꯂꯤꯕ ꯏꯁꯥ ꯍꯥꯟꯅ ꯐꯔꯒ ꯈꯨꯟꯅꯥꯏ ꯐꯔꯛꯀꯅꯤ ꯍꯥꯏꯕꯁꯤ ꯑꯔꯤꯕ ꯃꯇꯝꯒꯤ ꯚꯥꯁꯟꯅꯤ ꯀ꯭ꯔꯥꯏꯝ ꯀ꯭ꯔꯥꯏꯁꯤꯁ ꯗꯤꯁꯄꯨꯠ ꯀꯔꯞꯁꯟ ꯄ꯭ꯔꯣꯕ꯭ꯂꯦꯝ ꯈꯨꯗꯤꯡꯃꯛꯀꯤ ꯍꯧꯔꯛꯐꯝꯁꯤ ꯑꯇꯩ ꯀꯔꯤꯁꯨ ꯑꯣꯏꯔꯝꯗ꯭ꯔꯦ ꯈꯨꯗꯤꯡꯃꯛꯁꯤ ꯑꯅꯧ ꯑꯅꯧꯕ ꯂꯦꯞꯇꯅ ꯁꯥꯏꯟꯁꯅ ꯄꯨꯊꯣꯔꯛꯂꯤꯕ ꯄꯣꯠꯊꯣꯛꯀ ꯈꯨꯗꯤꯡꯃꯛꯁꯤꯕꯨ ꯀꯟꯇ꯭ꯔꯣꯜ ꯇꯧꯗꯨꯅ ꯃꯃꯥꯏ ꯆꯨꯝꯒꯗꯧꯔꯤꯕ ꯄꯣꯂꯤꯇꯤꯀꯦꯜ ꯁꯤꯁꯇꯦꯝ ꯑꯁꯤꯒ ꯕꯦꯂꯦꯟꯁ ꯃꯥꯟꯅꯔꯛꯇꯕꯗꯒꯤ ꯑꯣꯏꯔꯛꯄꯅꯤ ꯃꯁꯤꯕꯨ ꯐꯍꯟꯒꯦ ꯍꯥꯏꯔꯕꯗꯤ ꯌꯥꯡꯅ ꯆꯦꯟꯈ꯭ꯔꯤꯕ ꯃꯦꯇꯔꯤꯌꯦꯜ ꯗꯤꯕꯦꯂꯞꯃꯦꯟ ꯑꯁꯤꯒꯨꯝ ꯂꯩꯉꯥꯛꯂꯣꯟ ꯑꯁꯤꯁꯨ ꯑꯞꯗꯦꯠ ꯇꯧꯗꯨꯅ ꯇꯥꯟꯅꯍꯟꯕ ꯃꯊꯧ ꯇꯥꯏ ꯑꯔꯣꯏꯕꯗ RK Production माइकैदगी पुनमपु खुरुमजरी लोइनना सब्सक्राइब तौबिद्रिबा मियोइसिंगना सब्सक्राइब तौसिनबियो